ꯑꯥꯀꯥꯁꯕꯥꯅꯤ ꯏꯝꯐꯥꯜ, ꯉꯥꯉꯣꯝ ꯀꯤꯔꯟꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯖꯤꯔꯤꯕꯥꯝꯗ ꯃꯤꯆꯝ ꯇꯔꯨꯛ ꯐꯥꯖꯤꯟꯈꯤꯕ ꯑꯗꯨ ꯐꯪꯅꯅꯕ ꯁꯦꯀ꯭ꯌꯨꯔꯤꯇꯤ ꯐꯣꯔꯁꯅ ꯄꯥꯏꯈꯠꯂꯤꯕ ꯊꯕꯛ ꯊꯧꯔꯝꯁꯤꯡ ꯃꯅꯤꯄꯨꯔ ꯄꯨꯂꯤꯁꯀꯤ IG ꯑꯃꯁꯨꯡ DIG ꯊꯥꯛꯀꯤ ꯑꯣꯐꯤꯁꯥꯔꯁꯤꯡ ꯃꯐꯝ ꯑꯗꯨꯗ ꯂꯩꯗꯨꯅ ꯌꯦꯡꯁꯤꯜꯂꯤ꯫ ꯑꯁꯥꯝ ꯔꯥꯏꯐꯜꯁꯅ ꯇꯦꯡꯅꯧꯄꯜ ꯖꯤꯂꯥꯗꯒꯤ ꯂꯨꯄꯥ ꯀꯣꯇꯤ 74 ꯂꯥꯈ 52 ꯔꯣꯝꯒꯤ ꯀ꯭ꯋꯥ ꯁꯨꯄꯥꯔꯤ ꯐꯥꯔꯦ꯫ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯅ꯭ꯌꯨ ꯗꯦꯜꯂꯤꯗ ꯑꯍꯥꯟꯕ ꯕꯣꯔꯣꯂꯦꯟ ꯃꯍꯣꯠꯁꯕ ꯍꯧꯗꯣꯛꯂꯒꯅꯤ꯫ ꯖꯤꯔꯤꯕꯥꯝꯒꯤ ꯖꯥꯀꯨꯔꯥꯙꯣꯔꯗꯒꯤ ꯑꯉꯥꯡ ꯌꯥꯎꯅ ꯃꯤꯆꯝ ꯇꯔꯨꯛ ꯐꯥꯖꯤꯟꯈꯤꯕ ꯑꯗꯨ ꯐꯪꯅꯅꯕ ꯁꯦꯀ꯭ꯌꯨꯔꯤꯇꯤ ꯐꯣꯔꯁꯅ ꯃꯈꯥ ꯇꯥꯅ ꯀꯟꯅ ꯍꯣꯠꯅꯔꯤ꯫ ꯃꯅꯤꯄꯨꯔ ꯄꯨꯂꯤꯁꯀꯤ ꯆꯦꯔꯣꯜ ꯑꯃꯗ ꯍꯥꯏ, ꯖꯤꯔꯤꯕꯥꯝ ꯑꯃꯁꯨꯡ ꯕꯣꯔꯣꯕꯦꯀ꯭ꯔꯥꯒꯤ ꯑꯦꯔꯤꯌꯥꯗ ꯔꯥꯖ꯭ꯌ ꯄꯨꯂꯤꯁꯀꯤ IG ꯑꯃꯁꯨꯡ DIGꯒꯤ ꯔꯦꯡꯛꯇ ꯂꯩꯕ ꯁꯦꯅꯤꯌꯔ ꯑꯣꯐꯤꯁꯥꯔꯁꯤꯡ ꯂꯩꯗꯨꯅ ꯁꯦꯀ꯭ꯌꯨꯔꯤꯇꯤ ꯐꯣꯔꯁꯁꯤꯡꯅ ꯂꯧꯈꯠꯂꯤꯕ ꯊꯕꯛ ꯊꯧꯔꯝꯁꯤꯡ ꯀꯨꯞꯅ ꯌꯦꯡꯁꯤꯜꯂꯤ꯫ ꯑꯃꯔꯣꯝꯗ, ꯏꯔꯥꯡ ꯊꯣꯛꯄ ꯌꯥꯏ ꯍꯥꯏꯅ ꯆꯤꯡꯅꯕ ꯃꯐꯝ ꯀꯌꯥꯗꯁꯨ ꯁꯦꯀ꯭ꯌꯨꯔꯤꯇꯤ ꯐꯣꯔꯁꯅ ꯑꯦꯔꯤꯌꯥ ꯗꯣꯃꯤꯅꯦꯁꯟ ꯑꯃꯁꯨꯡ ꯊꯤꯕ ꯍꯨꯝꯕꯒꯤ ꯊꯕꯛ ꯂꯦꯞꯇꯅ ꯆꯠꯊꯔꯤ꯫ ꯖꯤꯔꯤꯕꯥꯝ ꯁ꯭ꯇꯨꯗꯦꯟꯠꯁ ꯐꯣꯔꯝ ꯏꯝꯐꯥꯜꯅ ꯖꯤꯔꯤꯕꯥꯝꯒꯤ ꯖꯥꯀꯨꯔꯥꯙꯣꯔꯗ ꯂꯩꯕ ꯃꯩꯇꯩꯁꯤꯡꯒꯤ ꯃꯊꯛꯇ ꯆꯠꯊꯈꯤꯕ ꯀꯥ ꯍꯦꯟꯕ ꯍꯤꯡꯁꯥꯒꯤ ꯊꯧꯑꯣꯡꯁꯤꯡ ꯑꯗꯨꯕꯨ ꯌꯥꯅꯤꯡꯗꯕ ꯐꯣꯡꯗꯣꯛꯇꯨꯅ ꯃꯨꯈ꯭ꯌ ꯃꯟꯇ꯭ꯔꯤ ꯑꯃꯁꯨꯡ DGPꯗ ꯃꯦꯃꯣꯔꯦꯟꯗꯝ ꯑꯃ ꯄꯤꯁꯤꯟꯈ꯭ꯔꯦ꯫ ꯃꯦꯃꯣꯔꯦꯟꯗꯝ ꯑꯗꯨꯗ ꯖꯥꯀꯨꯔꯥꯙꯣꯔꯗ ꯑꯍꯜ ꯑꯣꯏꯔꯕ ꯃꯤꯑꯣꯏ ꯑꯅꯤ ꯃꯩ ꯊꯥꯗꯨꯅ ꯍꯥꯠꯈꯤꯕ ꯑꯃꯁꯨꯡ ꯑꯉꯥꯡ ꯌꯥꯎꯅ ꯃꯤꯑꯣꯏ ꯇꯔꯨꯛ ꯐꯥꯖꯤꯟꯈꯤꯕꯒꯤ ꯊꯧꯑꯣꯡ ꯑꯗꯨꯒꯤ ꯃꯇꯥꯡꯗ ꯁꯔꯀꯥꯔꯅ ꯃꯇꯤꯛ ꯆꯥꯕ ꯊꯕꯛ ꯂꯧꯈꯠꯄꯤꯅꯕ, ꯖꯤꯔꯤꯕꯥꯝꯗ ꯂꯩꯔꯤꯕ ꯃꯤꯌꯥꯝ ꯅꯤꯡꯊꯤꯅ ꯉꯥꯛꯄꯤ ꯁꯦꯟꯕꯤꯅꯕ ꯑꯃꯁꯨꯡ ꯖꯤꯂꯥ ꯑꯗꯨꯒꯤ ꯃꯅꯨꯡ ꯍꯨꯟꯖꯤꯟꯕ ꯃꯐꯝꯁꯤꯡꯗ ꯑꯍꯦꯟꯕ ꯁꯦꯀ꯭ꯌꯨꯔꯤꯇꯤꯁꯤꯡ ꯊꯝꯕꯤꯅꯕ ꯋꯥꯐꯝꯁꯤꯡ ꯌꯥꯎꯔꯤ꯫ ꯃꯍꯩꯔꯣꯏꯁꯤꯡ ꯑꯗꯨꯅ ꯉꯔꯥꯡ ꯃꯅꯤꯄꯨꯔ ꯌꯨꯅꯤꯚꯔꯁꯤꯇꯤꯒꯤ ꯒꯦꯠꯇ ꯋꯥꯀꯠ ꯈꯣꯡꯖꯪ ꯑꯃꯁꯨ ꯆꯠꯊꯈꯤ꯫ ꯋꯥꯀꯠ ꯈꯣꯡꯖꯪ ꯑꯗꯨꯗ ꯁꯔꯨꯛ ꯌꯥꯈꯤꯕꯁꯤꯡꯅ ꯅꯨꯄꯤ ꯑꯉꯥꯡ ꯌꯥꯎꯅ ꯃꯤꯑꯣꯏ ꯇꯔꯨꯛ ꯐꯥꯖꯤꯟꯗꯨꯅ ꯊꯝꯂꯤꯕ ꯑꯗꯨ ꯑꯊꯨꯕ ꯃꯇꯝꯗ ꯊꯥꯗꯣꯛꯄꯤꯔꯛꯅꯕ ꯑꯄꯤꯜ ꯇꯧꯈꯤ꯫ ꯖꯤꯔꯤꯕꯥꯝꯒꯤ MLA ꯑꯁꯐ ꯎꯗꯤꯟꯅ ꯍꯟꯗꯛꯇ ꯖꯤꯔꯤꯕꯥꯝꯗ ꯂꯥꯛꯇꯨꯅ ꯈꯨꯟꯖꯥꯁꯤꯡꯒ ꯎꯅꯕ ꯑꯃꯗ ꯐꯣꯡꯗꯣꯛꯈꯤꯕ ꯋꯥꯐꯝ, ꯃꯍꯥꯛꯇꯤ ꯀꯔꯤꯒꯨꯝꯕ ꯁꯛꯇꯤ ꯑꯃꯠꯇ ꯂꯩꯇꯦ, ꯃꯨꯈ꯭ꯌ ꯃꯟꯇ꯭ꯔꯤꯅ ꯃꯉꯣꯟꯗ ꯖꯤꯔꯤꯕꯥꯝ ꯆꯠꯅꯕ ꯍꯥꯏꯗꯦ ꯍꯥꯏꯅ ꯐꯣꯡꯗꯣꯛꯈꯤꯕ ꯋꯥꯐꯝꯁꯤꯡ ꯑꯗꯨ ꯌꯥꯝꯅ ꯗꯥꯏꯇ ꯌꯥꯎꯗꯕ ꯋꯥꯐꯝꯅꯤ ꯍꯥꯏꯅꯁꯨ ꯃꯍꯩꯔꯣꯏꯁꯤꯡ ꯑꯗꯨꯅ ꯄꯦꯟꯗꯕ ꯐꯣꯡꯗꯣꯛꯈꯤ꯫ ꯃꯁꯥꯃꯛꯀꯤ ꯕꯤꯙꯥꯟ ꯁꯚꯥ ꯀꯦꯟꯗ꯭ꯔꯗ ꯂꯩꯔꯤꯕ ꯃꯤꯌꯥꯝꯅ ꯑꯋꯥ ꯑꯅꯥ ꯇꯥꯔꯕ ꯃꯇꯝꯗ ꯌꯦꯡꯁꯤꯟꯕ ꯍꯥꯏꯕꯁꯤ ꯀꯦꯟꯗ꯭ꯔ ꯑꯗꯨꯒꯤ MLAꯒꯤ ꯃꯊꯧꯅꯤ ꯍꯥꯏꯕꯁꯤ ꯈꯪꯗꯕ ꯃꯥꯟꯕ ꯋꯥꯉꯥꯡꯁꯤꯡ ꯐꯣꯡꯗꯣꯛꯈꯤꯕ ꯑꯗꯨ ꯌꯥꯝꯅ ꯂꯥꯏꯕꯛ ꯊꯤꯕꯅꯤ ꯍꯥꯏꯅꯁꯨ ꯐꯣꯡꯗꯣꯛꯅꯈꯤ꯫ ꯑꯁꯥꯝ ꯔꯥꯏꯐꯜꯁꯅ ꯇꯦꯡꯅꯧꯄꯜ ꯖꯤꯂꯥꯒꯤ ꯇꯣꯉꯥꯟ ꯇꯣꯉꯥꯟꯕ ꯃꯐꯝꯁꯤꯡꯗ ꯆꯠꯊꯈꯤꯕ ꯑꯣꯄꯔꯦꯁꯟꯗ ꯂꯨꯄꯥ ꯀꯣꯇꯤ 74 ꯂꯥꯈ 52 ꯔꯣꯝꯒꯤ ꯑꯥꯏꯟꯅ ꯌꯥꯗꯅ ꯄꯨꯁꯤꯜꯂꯛꯄ ꯀ꯭ꯋꯥ ꯁꯨꯄꯥꯔꯤ ꯃꯔꯨꯁꯤꯡ ꯐꯥꯔꯦ꯫ ꯑꯁꯥꯝ ꯔꯥꯏꯐꯜꯁꯅ ꯊꯥꯗꯣꯔꯛꯄ ꯆꯦꯔꯣꯜ ꯑꯃꯗ ꯍꯥꯏ, ꯐꯥꯒꯠꯂꯕ ꯀ꯭ꯋꯥ ꯁꯨꯄꯥꯔꯤ ꯃꯔꯨꯁꯤꯡ ꯑꯗꯨ ꯇꯣꯉꯥꯟ ꯇꯣꯉꯥꯟꯕ ꯇ꯭ꯔꯛ 53ꯗ ꯃ꯭ꯌꯥꯟꯃꯥꯔꯔꯣꯝꯗꯒꯤ ꯉꯝꯈꯩ ꯂꯥꯟꯅ ꯄꯨꯁꯤꯜꯂꯛꯈꯤꯕꯅꯤ꯫ ꯑꯀꯛꯅꯕ ꯄꯥꯎ ꯑꯃ ꯐꯪꯕꯗꯒꯤ ꯖꯤꯂꯥ ꯑꯁꯤꯒꯤ ꯅꯥꯔꯨꯝꯗ ꯊꯤꯕ ꯍꯨꯝꯕꯒꯤ ꯊꯕꯛ ꯆꯠꯊꯕꯗ ꯂꯨꯄꯥ ꯀꯣꯇꯤ 23ꯔꯣꯝꯒꯤ ꯃꯃꯜ ꯑꯣꯏꯒꯗꯕ ꯀ꯭ꯋꯥ ꯁꯨꯄꯥꯔꯤ ꯕꯦꯒ 3,400 ꯐꯥꯒꯠꯈꯤ꯫ ꯁꯤꯇꯥ ꯚꯤꯂꯦꯖꯇꯒꯤꯅ ꯂꯨꯄꯥ ꯀꯣꯇꯤ 1 ꯂꯥꯈ 76ꯂꯣꯝꯒꯤ ꯃꯃꯜ ꯑꯣꯏꯒꯗꯕ ꯀ꯭ꯋꯥ ꯁꯨꯄꯥꯔꯤ ꯕꯦꯒ 255 ꯐꯥꯒꯠꯈꯤ꯫ RRC ꯚꯤꯂꯦꯖꯇ ꯆꯠꯊꯈꯤꯕ ꯑꯣꯄꯔꯦꯁꯟꯗꯅ ꯂꯨꯄꯥ ꯀꯣꯇꯤ 2 ꯂꯥꯈ 76ꯂꯣꯝꯒꯤ ꯃꯃꯜ ꯑꯣꯏꯒꯗꯕ ꯀ꯭ꯋꯥ ꯁꯨꯄꯥꯔꯤ ꯕꯦꯒ 400 ꯐꯥꯒꯠꯈꯤ꯫ ꯂꯝꯂꯣꯡ ꯈꯨꯅꯧꯗꯒꯤꯅ ꯈ꯭ꯋꯥꯏꯗꯒꯤ ꯌꯥꯝꯅ ꯂꯨꯄꯥ ꯀꯣꯇꯤ 47ꯔꯣꯝꯒꯤ ꯃꯃꯜ ꯑꯣꯏꯒꯗꯕ ꯀ꯭ꯋꯥ ꯁꯨꯄꯥꯔꯤ ꯕꯦꯒ 6,800 ꯐꯥꯒꯠꯈꯤ ꯍꯥꯏꯔꯤ꯫ ꯒꯨꯔꯨ ꯅꯥꯅꯛ ꯗꯦꯕꯖꯤꯒꯤ ꯃꯄꯣꯛ ꯀꯨꯝꯑꯣꯟꯅ ꯂꯥꯛꯄꯗ ꯔꯥꯖ꯭ꯌꯄꯥꯜ ꯂꯛꯁꯃꯟ ꯄ꯭ꯔꯁꯥꯗ ꯑꯆꯥꯔꯌꯅ ꯁꯤꯈ ꯀꯥꯡꯂꯨꯞꯁꯤꯡꯒꯤ ꯃꯤꯑꯣꯏꯁꯤꯡꯗ ꯌꯥꯏꯐ ꯄꯥꯎꯖꯦꯜ ꯄꯤꯔꯛꯂꯤ꯫ ꯔꯥꯖ꯭ꯌꯄꯥꯜꯒꯤ ꯄꯥꯎꯖꯦꯜꯗ ꯍꯥꯏ, ꯒꯨꯔꯨ ꯅꯥꯅꯛꯀꯤ ꯃꯤꯑꯣꯏꯕꯕꯨ ꯅꯨꯡꯁꯤꯕꯒꯤ ꯐꯖꯔꯕ ꯋꯥꯈꯜꯂꯣꯟ ꯑꯗꯨ ꯃꯤꯄꯨꯝ ꯈꯨꯗꯤꯡꯃꯛꯀꯤ ꯃꯐꯝꯗ ꯉꯁꯤꯁꯨ ꯄꯥꯎꯖꯦꯜ ꯑꯣꯏꯅ ꯂꯩꯔꯤ꯫ ꯃꯍꯥꯛꯀꯤ ꯃꯄꯣꯛ ꯅꯨꯃꯤꯠꯅ ꯂꯥꯛꯄꯗ ꯃꯤꯑꯣꯏꯕ ꯈꯨꯟꯅꯥꯏꯒꯤꯗꯃꯛ ꯑꯩꯈꯣꯏ ꯄꯨꯝꯅꯃꯛꯅ ꯑꯃꯠꯇ ꯑꯣꯏꯅ ꯂꯦꯞꯃꯤꯟꯅꯔꯁꯤ꯫ ꯒꯨꯔꯨ ꯑꯁꯤꯅ ꯇꯥꯛꯄꯤꯔꯝꯕ ꯐꯖꯔꯕ ꯋꯥꯈꯜꯂꯣꯟꯁꯤꯡ ꯏꯟꯗꯨꯅ ꯆꯠꯃꯤꯟꯅꯔꯁꯤ ꯍꯥꯏꯔꯤ꯫ ꯃꯍꯥꯛꯀꯤ ꯃꯄꯣꯛ ꯅꯨꯃꯤꯠꯅ ꯂꯥꯛꯄꯗ ꯃꯅꯤꯄꯨꯔꯗ ꯁꯥꯟꯇꯤ ꯂꯩꯕ ꯑꯃꯗꯤ ꯆꯥꯎꯈꯠꯄ ꯄꯨꯔꯛꯄ ꯑꯣꯏꯔꯁꯅꯨ ꯍꯥꯏꯅꯁꯨ ꯔꯥꯖ꯭ꯌꯄꯥꯜꯅ ꯃꯈꯥ ꯇꯥꯅ ꯐꯣꯡꯗꯣꯛꯂꯤ꯫ ꯃꯅꯤꯄꯨꯔꯗ ꯏꯪꯕꯒꯤ ꯐꯤꯕꯝ ꯇꯞꯅ ꯇꯞꯅ ꯍꯦꯟꯖꯤꯜꯂꯛꯂꯤ꯫ ꯔꯥꯖ꯭ꯌꯒꯤ Environment and Climate Change Directorateꯀꯤ weather ꯔꯤꯄꯣꯔꯠꯀꯤ ꯃꯇꯨꯡ ꯏꯟꯅ, ꯏꯝꯐꯥꯜ ꯏꯁ ꯑꯃꯁꯨꯡ ꯏꯝꯐꯥꯜ ꯋꯦꯁꯇ ꯉꯔꯥꯡ ꯏꯪꯕꯒꯤ ꯆꯥꯡ ꯁꯦꯜꯁꯤꯌꯁ ꯗꯤꯒ꯭ꯔꯤ 13 ꯌꯧꯈꯤ꯫ ꯕꯤꯁꯅꯨꯄꯨꯔ ꯑꯃꯁꯨꯡ ꯅꯣꯅꯦ ꯖꯤꯂꯥꯗ ꯁꯦꯜꯁꯤꯌꯁ ꯗꯤꯒ꯭ꯔꯤ 14, ꯀꯛꯆꯤꯡ ꯖꯤꯂꯥꯗ ꯁꯦꯜꯁꯤꯌꯁ ꯗꯤꯒ꯭ꯔꯤ 16, ꯀꯥꯡꯄꯣꯛꯄꯤ ꯖꯤꯂꯥꯗ ꯁꯦꯜꯁꯤꯌꯁ ꯗꯤꯒ꯭ꯔꯤ 12 ꯑꯃꯁꯨꯡ ꯁꯦꯅꯥꯄꯇꯤ ꯖꯤꯂꯥꯗ ꯁꯦꯜꯁꯤꯌꯁ ꯗꯤꯒ꯭ꯔꯤ 10 ꯌꯧꯅ ꯏꯪꯈꯤ ꯍꯥꯏꯔꯤ꯫ ꯆꯥꯟꯗꯦꯜ ꯖꯤꯂꯥꯒꯤ ꯄꯟꯆꯥꯏ ꯚꯤꯂꯦꯖꯇ ꯂꯩꯕ ꯂꯤꯇꯜ ꯗ꯭ꯔꯣꯞꯁ ꯂꯥꯏꯐ ꯆꯤꯜꯗ꯭ꯔꯦꯟ ꯍꯣꯝꯗ ꯉꯔꯥꯡ ꯑꯥꯏꯟꯒꯤ ꯂꯝꯗ ꯃꯤꯌꯥꯝꯕꯨ ꯋꯥꯈꯜ ꯇꯥꯍꯟꯕꯒꯤ ꯊꯧꯔꯝ ꯑꯃ ꯄꯥꯡꯊꯣꯛꯈ꯭ꯔꯦ꯫ ꯚꯥꯔꯠ ꯁꯪꯕꯤꯙꯥꯟꯒꯤ ꯃꯈꯥꯗ ꯂꯩꯔꯤꯕ ꯑꯉꯥꯡꯁꯤꯡꯒ ꯃꯔꯤ ꯂꯩꯅꯕ ꯑꯥꯏꯟꯁꯤꯡ ꯍꯥꯏꯕ ꯍꯤꯔꯝꯗ ꯄꯥꯡꯊꯣꯛꯈꯤꯕ ꯋꯥꯈꯜ ꯇꯥꯍꯟꯕꯒꯤ ꯊꯧꯔꯝ ꯑꯗꯨ Manipur State Legal Services Authority ꯑꯃꯗꯤ ꯅꯦꯁꯅꯦꯜ ꯂꯤꯒꯦꯜ ꯁꯔꯚꯤꯁꯦꯁ ꯑꯣꯊꯣꯔꯤꯇꯤꯒꯤ ꯃꯈꯥꯗ ꯆꯥꯟꯗꯦꯜ ꯗꯤꯁꯇ꯭ꯔꯤꯛ ꯂꯤꯒꯦꯜ ꯁꯔꯚꯤꯁꯦꯁ ꯑꯣꯊꯣꯔꯤꯇꯤꯅ ꯁꯤꯟꯗꯨꯅ ꯄꯥꯡꯊꯣꯛꯈꯤꯕꯅꯤ꯫ ꯑꯉꯥꯡꯁꯤꯡꯒꯤ ꯅꯨꯃꯤꯠꯀ ꯃꯔꯤ ꯂꯩꯅꯅ ꯄꯥꯡꯊꯣꯛꯈꯤꯕ ꯋꯥꯈꯜ ꯇꯥꯍꯟꯕꯒꯤ ꯊꯧꯔꯝ ꯑꯗꯨꯗ ꯂꯝ ꯑꯁꯤꯗ ꯈꯪ ꯍꯩꯔꯕ ꯃꯤꯑꯣꯏ ꯀꯌꯥꯅ ꯋꯥ ꯉꯥꯡꯈꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯅ꯭ꯌꯨ ꯗꯦꯜꯂꯤꯗ ꯑꯍꯥꯟꯕ ꯕꯣꯔꯣꯂꯦꯟ ꯃꯍꯣꯠꯁꯕ ꯍꯧꯗꯣꯛꯂꯒꯅꯤ꯫ ꯅꯨꯃꯤꯠ ꯅꯤꯅꯤ ꯆꯨꯞꯅ ꯆꯠꯊꯒꯗꯧꯔꯤꯕ ꯐꯦꯁꯇꯤꯚꯦꯜ ꯑꯁꯤꯗ ꯕꯣꯔꯣꯁꯤꯡꯒꯤ ꯂꯣꯜ, ꯁꯥꯍꯤꯇ꯭ꯌ ꯑꯃꯁꯨꯡ ꯀꯂꯥ ꯁꯪꯁꯀ꯭ꯔꯤꯇꯤꯒ ꯃꯔꯤ ꯂꯩꯅꯕ ꯊꯧꯔꯝ ꯀꯌꯥ ꯎꯠꯀꯅꯤ꯫ ꯄ꯭ꯔꯙꯥꯟ ꯃꯟꯇ꯭ꯔꯤ ꯑꯣꯐꯤꯁꯀꯤ ꯄꯥꯎꯅ ꯍꯥꯏ, ꯃꯍꯣꯠꯁꯕ ꯑꯁꯤꯅ ꯑꯁꯥꯝꯒꯤ ꯌꯦꯜꯍꯧꯃꯤ ꯕꯣꯔꯣꯁꯤꯡꯒꯤ ꯏꯅꯥꯛ ꯈꯨꯜꯂꯕ ꯅꯥꯠ ꯆꯠꯅꯕꯤꯁꯤꯡ ꯌꯣꯛꯈꯠꯇꯨꯅ ꯊꯝꯅꯕ ꯑꯃꯁꯨꯡ ꯃꯤꯌꯥꯝꯗ ꯍꯦꯟꯅ ꯈꯪꯍꯟꯅꯅꯕ ꯍꯣꯠꯅꯕꯗ ꯆꯥꯎꯅ ꯃꯇꯦꯡ ꯑꯣꯏꯔꯒꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯂꯝꯖꯤꯡ ꯃꯈꯥꯗ ꯀꯨꯝꯖꯥ 2020ꯗ ꯄꯥꯡꯊꯣꯛꯈꯤꯕ ꯕꯣꯔꯣ ꯄꯤꯁ ꯑꯦꯀꯣꯔꯗꯄꯨ ꯅꯤꯡꯁꯤꯡꯗꯨꯅ ꯃꯍꯣꯠꯁꯕ ꯑꯁꯤ ꯄꯥꯡꯊꯣꯛꯀꯗꯕꯅꯤ ꯍꯥꯏꯔꯤ꯫ ꯔꯥꯁꯇ꯭ꯔꯄꯇꯤ ꯗ꯭ꯔꯧꯄꯗꯤ ꯃꯨꯔꯃꯨꯅ ꯍꯥꯏꯔꯤ, ꯇ꯭ꯔꯥꯏꯕꯦꯜ ꯃꯤꯌꯥꯝꯕꯨ ꯃꯄꯨꯡ ꯐꯥꯅ ꯆꯥꯎꯈꯠꯍꯜꯂꯕ ꯃꯇꯝꯗ ꯂꯩꯕꯥꯛ ꯑꯁꯤꯒꯤ ꯑꯁꯦꯡꯕ ꯆꯥꯎꯈꯠꯄꯒꯤ ꯁꯛꯇꯝ ꯑꯣꯏꯒꯗꯧꯔꯤꯕꯅꯤ꯫ ꯖꯅꯖꯥꯇꯤꯌ ꯒꯧꯔꯕ ꯗꯤꯕꯁꯀꯤ ꯃꯥꯡꯑꯣꯏꯅꯅ ꯖꯥꯇꯤꯒꯤ ꯃꯤꯌꯥꯝꯗ ꯉꯔꯥꯡ ꯋꯥ ꯉꯥꯡꯕꯗ ꯔꯥꯁꯇ꯭ꯔꯄꯇꯤꯅ ꯍꯥꯏ, ꯆꯍꯤ ꯆꯥ ꯀꯌꯥꯒ ꯂꯣꯏꯅꯔꯕ ꯁꯛꯇꯝ ꯂꯩꯔꯤꯕ ꯇ꯭ꯔꯥꯏꯕꯦꯜ ꯃꯤꯌꯥꯝꯒꯤ ꯇꯣꯞ ꯇꯣꯞꯄ ꯁꯛꯇꯝ ꯑꯁꯤ ꯖꯥꯇꯤ ꯑꯁꯤꯅ ꯃꯄꯨꯡ ꯐꯥꯅ ꯁꯛ ꯈꯪꯂꯤ꯫ ꯃꯈꯣꯏꯗ ꯑꯅꯧꯕ ꯆꯥꯎꯈꯠ ꯊꯧꯔꯥꯡꯒꯤ ꯈꯨꯗꯣꯡꯆꯥꯕꯁꯤꯡ ꯅꯤꯡꯊꯤꯅ ꯐꯪꯍꯟꯗꯨꯅ ꯃꯈꯣꯏꯒꯤ ꯍꯤꯡꯕꯒꯤ ꯊꯥꯛ ꯋꯥꯡꯈꯠꯍꯟꯅꯅꯕ ꯍꯣꯠꯅꯔꯤ꯫ ꯗꯣꯅꯔ ꯃꯟꯇ꯭ꯔꯤ ꯖꯣꯇꯤꯔꯥꯗꯤꯇ꯭ꯌ ꯁꯤꯟꯙ꯭ꯌꯥꯅ ꯍꯥꯏꯔꯤ, ꯍꯧꯈꯤꯕ ꯆꯍꯤ 10ꯔꯣꯝ ꯑꯁꯤꯗ ꯑꯋꯥꯡ ꯅꯣꯡꯄꯣꯛ ꯂꯝꯗꯝ ꯆꯥꯎꯈꯠ ꯊꯧꯔꯥꯡꯒꯤ ꯊꯕꯛꯁꯤꯡ ꯈꯣꯡꯖꯦꯜ ꯌꯥꯡꯅ ꯄꯥꯏꯈꯠꯂꯛꯂꯤ꯫ ꯑꯥꯏꯖꯣꯜꯗ ꯉꯔꯥꯡ ꯄꯥꯎꯃꯤꯁꯤꯡ ꯎꯅꯕ ꯑꯃꯗ ꯃꯟꯇ꯭ꯔꯤꯅ ꯍꯥꯏ, ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯑꯋꯥꯡ ꯅꯣꯡꯄꯣꯛ ꯂꯝꯗꯝꯕꯨ ꯂꯩꯕꯥꯛ ꯑꯁꯤꯒꯤ ꯆꯥꯎꯈꯠꯄꯒꯤ ꯏꯟꯖꯤꯟ ꯑꯃ ꯑꯣꯏꯍꯟꯅꯅꯕ ꯑꯈꯟꯅꯕ ꯃꯤꯠꯌꯦꯡ ꯆꯪꯗꯨꯅ ꯀꯟꯅ ꯍꯣꯠꯅꯔꯛꯄꯗꯒꯤ ꯉꯁꯤꯗꯤ ꯂꯝꯗꯝ ꯑꯁꯤ ꯁꯤꯡꯊꯥꯅꯤꯡꯉꯥꯏ ꯑꯣꯏꯅ ꯆꯥꯎꯈꯠꯄ ꯃꯥꯏꯀꯩꯗ ꯆꯪꯁꯤꯜꯂꯛꯂꯤ꯫ ꯈꯥ ꯅꯣꯡꯄꯣꯛ ꯑꯦꯁꯤꯌꯥꯒꯤ ꯂꯩꯕꯥꯛꯁꯤꯡꯒ ꯐꯥꯎꯅꯕꯒꯤ ꯊꯣꯡ ꯑꯣꯏꯒꯗꯧꯔꯤꯕ ꯑꯋꯥꯡ ꯅꯣꯡꯄꯣꯛ ꯂꯝꯗꯝꯕꯨ ꯅꯤꯡꯊꯤꯅ ꯆꯥꯎꯈꯠꯍꯟꯗꯨꯅ ꯂꯝꯗꯝ ꯑꯁꯣꯝꯒꯤ ꯃꯤꯌꯥꯝꯒꯤ ꯁꯦꯟꯃꯤꯠꯂꯣꯟ ꯐꯒꯠꯍꯟꯕ ꯑꯃꯗꯤ ꯍꯤꯡꯕꯒꯤ ꯊꯥꯛ ꯋꯥꯡꯈꯠꯍꯟꯅꯕ ꯍꯣꯠꯅꯕ ꯍꯥꯏꯕꯁꯤ NDA ꯁꯔꯀꯥꯔꯒꯤ ꯑꯆꯦꯠꯄ ꯐꯤꯔꯦꯞꯅꯤ꯫ ꯃꯍꯥꯛꯅ ꯍꯥꯏ, ꯑꯋꯥꯡ ꯅꯣꯡꯄꯣꯛ ꯂꯝꯗꯝꯗ ꯍꯧꯖꯤꯛ ꯑꯦꯌꯔꯄꯣꯔꯠ 17 ꯂꯩꯔꯦ꯫ ꯃꯁꯤꯒꯤ ꯃꯊꯛꯇ ꯂꯝꯗꯝ ꯑꯁꯣꯝꯒꯤ ꯔꯥꯖ꯭ꯌ ꯈꯨꯗꯤꯡꯃꯛ ꯔꯦꯜ ꯒꯥꯔꯤꯅ ꯁꯝꯅꯍꯟꯅꯕ ꯑꯀꯟꯕ ꯊꯕꯛ ꯄꯥꯏꯈꯠꯂꯤ꯫ ꯉꯁꯤ ꯐꯣꯡꯕ ꯄꯥꯎꯆꯦꯁꯤꯡꯒꯤ ꯃꯔꯨꯑꯣꯏꯕ ꯄꯥꯎꯁꯤꯡꯒꯤꯗꯃꯛ ꯍꯧꯖꯤꯛ ꯈꯥꯉꯦꯝꯕꯝ ꯖꯦꯝꯁ ꯂꯩꯔꯦ꯫ ꯖꯦꯝꯁ꯫ ꯊꯥꯒꯠꯆꯔꯤ ꯀꯤꯔꯟ꯫ ꯄꯨꯂꯤꯁ ꯁ꯭ꯇꯦꯁꯟ ꯇꯔꯨꯛꯀꯤ ꯑꯦꯔꯤꯌꯥꯗ ꯑꯐꯁꯄꯥ ꯑꯃꯨꯛ ꯆꯠꯅꯔꯦ ꯑꯃꯗꯤ ꯖꯤꯔꯤꯕꯥꯝꯗꯒꯤ ꯐꯥꯔꯒ ꯄꯨꯈꯤꯕ ꯑꯉꯥꯡ ꯑꯍꯨꯝ ꯌꯥꯎꯅ ꯃꯤꯑꯣꯏ ꯇꯔꯨꯛ ꯊꯥꯗꯣꯔꯛꯅꯕ ꯈꯣꯡꯖꯪꯁꯤꯡ ꯆꯪꯁꯤꯟꯈ꯭ꯔꯦ ꯍꯥꯏꯕ ꯄꯥꯎꯅ ꯉꯁꯤ ꯐꯣꯡꯅꯔꯤꯕ ꯄꯥꯎꯆꯦꯁꯤꯡꯗ ꯃꯔꯨꯑꯣꯏꯕ ꯄꯥꯎ ꯑꯣꯏꯅ ꯐꯣꯡꯂꯤ꯫ ꯁꯉꯥꯏ ꯑꯦꯛꯁꯄ꯭ꯔꯦꯁ ꯃꯅꯤꯄꯨꯔꯤ ꯑꯦꯗꯤꯁꯟꯗ ꯄꯨꯂꯤꯁ ꯁ꯭ꯇꯦꯁꯟ ꯇꯔꯨꯛꯀꯤ ꯑꯦꯔꯤꯌꯥꯗ ꯑꯐꯁꯄꯥ ꯑꯃꯨꯛ ꯆꯠꯅꯔꯦ ꯍꯥꯏꯅ ꯑꯍꯥꯟꯕ ꯍꯦꯗꯂꯥꯏꯟ ꯇꯧꯔꯤ꯫ ꯄꯣꯛꯅꯐꯝ ꯄꯥꯎꯆꯦꯗ ꯖꯤꯔꯤꯕꯥꯝꯒꯤ ꯂꯥꯟ, JAC ꯁꯦꯝꯈ꯭ꯔꯦ, ꯄꯨꯡ 72ꯒꯤ ꯃꯅꯨꯡꯗ ꯆꯩꯔꯥꯛ ꯄꯤꯒꯗꯕꯅꯤ, JUCꯒꯤ ꯈꯣꯡꯖꯪ ꯂꯥꯎꯊꯣꯛꯈ꯭ꯔꯦ, MLA boycott ꯇꯧꯈ꯭ꯔꯦ ꯍꯥꯏꯕ ꯄꯥꯎ ꯑꯍꯥꯟꯕ ꯂꯃꯥꯏꯗ ꯐꯣꯡꯂꯤ꯫ ꯖꯤꯔꯤꯕꯥꯝꯗꯒꯤ ꯐꯥꯈꯤꯕ ꯃꯤꯑꯣꯏꯁꯤꯡꯒꯤ ꯏꯃꯨꯡ ꯃꯅꯨꯡꯒ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯒ ꯎꯅꯈ꯭ꯔꯦ ꯍꯥꯏꯅ ꯁꯉꯥꯏ ꯑꯦꯛꯁꯄ꯭ꯔꯦꯁ ꯏꯪꯂꯤꯁ ꯑꯦꯗꯤꯁꯟꯒꯤ ꯑꯍꯥꯟꯕ ꯂꯃꯥꯏꯗ ꯐꯣꯡꯂꯤ꯫ ꯄꯥꯎ ꯑꯁꯤ ꯏꯝꯐꯥꯜ ꯐ꯭ꯔꯤ ꯄ꯭ꯔꯦꯁ ꯃꯅꯤꯄꯨꯔ ꯅ꯭ꯌꯨꯁꯇꯁꯨ ꯐꯣꯡꯂꯤ꯫ ꯏꯝꯐꯥꯜ ꯐ꯭ꯔꯤ ꯄ꯭ꯔꯦꯁꯇ ꯁꯦꯀ꯭ꯌꯨꯔꯤꯇꯤꯒꯤ ꯆꯦꯛꯁꯤꯟ ꯊꯧꯔꯥꯡꯒ ꯂꯣꯏꯅꯅ ꯀꯛꯆꯤꯡꯗ ꯂꯧ ꯂꯣꯛꯈ꯭ꯔꯦ ꯍꯥꯏꯕ ꯄꯥꯎ ꯑꯍꯥꯟꯕ ꯂꯃꯥꯏꯗ ꯐꯣꯡꯂꯤ꯫ ꯁ꯭ꯇꯦꯠ ꯖꯔꯅꯦꯂꯤꯁ ꯑꯦꯋꯥꯔꯗ ꯂꯥꯎꯊꯣꯛꯈ꯭ꯔꯦ ꯍꯥꯏꯕꯒꯤ ꯄꯥꯎ ꯁꯅꯥ ꯂꯩꯕꯥꯛꯇ ꯑꯅꯤꯁꯨꯕ ꯍꯦꯗꯂꯥꯏꯟ ꯇꯧꯔꯤ꯫ ꯃꯅꯤꯄꯨꯔ ꯅ꯭ꯌꯨꯁ ꯄꯥꯎꯆꯦꯗ ꯒꯥꯔꯤ ꯆꯦꯟꯕꯒꯤ ꯅꯃꯥꯗ ꯄꯣꯠꯆꯩꯒꯤ ꯃꯃꯜ ꯍꯦꯟꯅ ꯌꯣꯜꯂꯝꯕꯁꯤꯡ ꯑꯦꯛꯁꯟ ꯂꯧꯒꯅꯤ ꯍꯥꯏꯕ Consumer Affairs, Food and Public Distributionꯒꯤ ꯋꯥꯐꯝ ꯃꯔꯨꯑꯣꯏꯕ ꯄꯥꯎ ꯑꯣꯏꯅ ꯐꯣꯡꯂꯤ꯫ ꯏꯆꯦꯜ ꯑꯦꯛꯁꯄ꯭ꯔꯦꯁꯇ ꯑꯉꯥꯡꯒꯤ ꯅꯨꯃꯤꯠꯇ ꯃꯍꯩꯔꯣꯏꯁꯤꯡꯅ ꯑꯉꯥꯡ ꯑꯃꯁꯨꯡ ꯅꯨꯄꯤ ꯐꯥꯖꯤꯟꯕꯒꯤ ꯃꯥꯌꯣꯛꯇ ꯈꯣꯡꯖꯪ ꯆꯪꯁꯤꯟꯈ꯭ꯔꯦ ꯍꯥꯏꯕ ꯄꯥꯎꯅ ꯑꯅꯤꯁꯨꯕ ꯍꯦꯗꯂꯥꯏꯟ ꯇꯧꯔꯤ꯫ ꯊꯣꯛꯂꯤꯕ ꯂꯥꯟ ꯑꯁꯤ ꯂꯣꯏꯁꯤꯟꯅꯕ MLA 50ꯅ ꯗꯦꯜꯂꯤꯗ ꯆꯠꯇꯨꯅ ꯊꯣꯡ ꯊꯤꯟꯕ ꯃꯇꯝ ꯑꯣꯏꯔꯦ ꯍꯥꯏꯅ ꯁꯤꯕ ꯁꯦꯅꯥ ꯃꯅꯤꯄꯨꯔꯒꯤ ꯋꯥꯐꯝ ꯑꯍꯥꯟꯕ ꯂꯃꯥꯏꯗ ꯐꯣꯡꯂꯤ꯫ ꯐꯥꯖꯤꯟꯈꯤꯕ ꯇꯔꯨꯛ ꯑꯊꯨꯕꯗ ꯊꯥꯗꯣꯔꯛꯅꯕ BJPꯅ ꯑꯄꯤꯜ ꯇꯧꯈ꯭ꯔꯦ꯫ ꯒꯣꯚꯔꯅꯔ ꯑꯃꯁꯨꯡ ꯌꯨꯅꯤꯌꯟ ꯃꯤꯅꯤꯁꯇꯔꯗ ꯃꯈꯣꯏꯕꯨ ꯔꯦꯁꯀ꯭ꯌꯨ ꯇꯧꯅꯕ ꯇꯛꯁꯤꯟꯈ꯭ꯔꯦ ꯍꯥꯏꯕ BJP Manipur Pradesh president A ꯁꯔꯗꯥꯅ ꯐꯣꯡꯗꯣꯛꯈꯤꯕ ꯋꯥꯐꯝ ꯃꯅꯤꯄꯨꯔ ꯅ꯭ꯌꯨꯁꯀꯤ ꯑꯦꯡꯀꯔ ꯀꯂꯝꯗ ꯐꯣꯡꯂꯤ꯫ ꯍꯨꯏꯌꯦꯟ ꯂꯥꯟꯄꯥꯎꯗ ꯑꯔꯕꯥꯟ ꯂꯣꯀꯦꯜ ꯕꯣꯗꯤꯁꯤꯡꯅ ꯃꯄꯨꯡ ꯐꯥꯕ ꯄꯥꯋꯔ ꯄꯤꯗꯕ ꯁ꯭ꯇꯦꯠ 18ꯒꯤ ꯃꯅꯨꯡꯗ ꯃꯅꯤꯄꯨꯔ ꯌꯥꯎꯔꯝꯂꯦ ꯍꯥꯏꯕ ꯄꯥꯎ ꯑꯅꯤꯁꯨꯕ ꯍꯦꯗꯂꯥꯏꯟ ꯇꯧꯔꯤ꯫ ꯚꯥꯔꯠ ꯂꯥꯟꯃꯤꯒꯤ ꯃꯀꯣꯛ ꯊꯣꯡꯕ ꯑꯣꯐꯤꯁꯤꯌꯦꯜꯁꯤꯡꯅ ꯍꯧꯖꯤꯛ ꯑꯣꯏꯔꯤꯕ ꯃꯅꯤꯄꯨꯔꯒꯤ ꯐꯤꯕꯝꯒꯤ ꯃꯇꯥꯡꯗ ꯈꯟꯅꯈ꯭ꯔꯦ ꯍꯥꯏꯕ ꯄꯥꯎ ꯄꯤꯄꯜꯁ ꯀ꯭ꯔꯣꯅꯤꯀꯜꯒꯤ ꯑꯍꯥꯟꯕ ꯂꯃꯥꯏꯗ ꯐꯣꯡꯂꯤ꯫ ꯒꯥꯟꯐꯤꯌꯨ ꯃꯦꯜꯗ ꯇꯃꯦꯡꯂꯣꯡꯗ ꯑꯥꯔꯇꯤꯐꯤꯁꯤꯌꯦꯜ ꯐꯨꯠꯕꯣꯜ ꯇꯔꯐ ꯒ꯭ꯔꯥꯎꯟ ꯑꯃ ꯁꯪꯒꯥꯈꯤꯕꯒꯤ ꯄꯥꯎꯅ ꯑꯍꯥꯟꯕ ꯍꯦꯗꯂꯥꯏꯟ ꯇꯧꯔꯤ꯫ ꯇꯃꯦꯡꯂꯣꯡ ꯇꯥꯏꯝꯁꯇ ꯂꯤꯌꯥꯡꯃꯩ ꯒ꯭ꯔꯥꯃꯔ ꯍꯥꯏꯅ ꯃꯤꯡꯊꯣꯟꯕ ꯂꯥꯏꯔꯤꯛ ꯑꯃ ꯐꯣꯡꯈꯤꯕꯒꯤ ꯄꯥꯎ ꯑꯍꯥꯟꯕ ꯂꯃꯥꯏꯗ ꯐꯣꯡꯂꯤ꯫ ꯁꯦꯅꯥꯄꯇꯤꯗ ꯐꯣꯡꯕ ꯍꯤꯜꯁ ꯍꯣꯔꯟꯕꯤꯜ ꯑꯦꯛꯁꯄ꯭ꯔꯦꯁꯇ ꯃꯔꯤꯁꯨꯕ ꯖꯟꯖꯥꯇꯤꯌꯥ ꯒꯧꯔꯕ ꯗꯤꯋꯁ 2024 ꯁꯦꯅꯥꯄꯇꯤꯗ ꯄꯥꯡꯊꯣꯛꯂꯒꯅꯤ ꯍꯥꯏꯅ ꯑꯍꯥꯟꯕ ꯍꯦꯗꯂꯥꯏꯟ ꯇꯧꯔꯤ꯫ ꯀꯤꯔꯟ꯫ ꯊꯥꯒꯠꯆꯔꯤ ꯖꯦꯝꯁ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯖꯤꯔꯤꯕꯥꯝꯗ ꯃꯤꯆꯝ ꯇꯔꯨꯛ ꯐꯥꯖꯤꯟꯈꯤꯕ ꯑꯗꯨ ꯐꯪꯅꯅꯕ ꯁꯦꯀ꯭ꯌꯨꯔꯤꯇꯤ ꯐꯣꯔꯁꯅ ꯄꯥꯏꯈꯠꯂꯤꯕ ꯊꯕꯛ ꯊꯧꯔꯝꯁꯤꯡ ꯃꯅꯤꯄꯨꯔ ꯄꯨꯂꯤꯁꯀꯤ IG ꯑꯃꯁꯨꯡ DIG ꯊꯥꯛꯀꯤ ꯑꯣꯐꯤꯁꯥꯔꯁꯤꯡ ꯃꯐꯝ ꯑꯗꯨꯗ ꯂꯩꯗꯨꯅ ꯌꯦꯡꯁꯤꯜꯂꯤ꯫ ꯑꯁꯥꯝ ꯔꯥꯏꯐꯜꯁꯅ ꯇꯦꯡꯅꯧꯄꯜ ꯖꯤꯂꯥꯗꯒꯤ ꯂꯨꯄꯥ ꯀꯣꯇꯤ 74 ꯂꯥꯈ 52 ꯔꯣꯝꯒꯤ ꯀ꯭ꯋꯥ ꯁꯨꯄꯥꯔꯤ ꯐꯥꯔꯦ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯅ꯭ꯌꯨ ꯗꯦꯜꯂꯤꯗ ꯑꯍꯥꯟꯕ ꯕꯣꯔꯣꯂꯦꯟ ꯃꯍꯣꯠꯁꯕ ꯍꯧꯗꯣꯛꯂꯒꯅꯤ꯫ ꯄꯥꯎ ꯂꯣꯏꯖꯔꯦ꯫